ꯃꯅꯤꯄꯨꯔꯒꯤ ꯏꯟꯖꯥꯡ ꯍꯥꯏꯕꯗꯤ ꯁꯤꯗ ꯄꯨꯛꯆꯣꯏꯌꯣ ꯂꯦꯇꯦꯁꯁꯣ ꯁꯤꯅ ꯂꯦꯇꯦꯁ ꯄꯥꯝꯕꯤ ꯐꯖꯔꯦ ꯏꯟꯖꯥꯡꯒꯁꯦ ꯐꯖꯅ ꯊꯥꯏ ꯃꯣꯏꯗꯤ ꯏꯁꯤꯡꯁꯦ ꯍꯥꯟꯅ ꯆꯣꯠꯍꯜꯂꯒ ꯂꯧ ꯂꯤꯡꯕꯗꯧ ꯂꯤꯡꯉꯦ ꯄꯨꯛꯆꯣꯏꯒꯁꯨ ꯄꯨꯛꯆꯣꯏ ꯐꯖꯅ ꯍꯧꯔꯦ ꯂꯤꯡꯉꯤꯅꯦ ꯁꯦ ꯏꯁꯤꯡ ꯆꯣꯠꯍꯜꯂꯒ ꯃꯅꯥ ꯃꯁꯤꯡꯁꯦ ꯁꯤꯅ ꯃꯣꯔꯣꯛꯀꯠꯅꯁꯦ ꯐꯖꯔꯦ ꯅꯥꯀꯨꯞꯄꯤꯒꯁꯦ ꯌꯦꯡꯉꯨꯀꯣ ꯃꯣꯏ ꯁꯤꯗꯗꯤ ꯆꯥꯏꯌꯦ ꯅꯥꯀꯨꯞꯄꯤꯁꯦ ꯈꯣꯡꯁꯦ ꯐꯖꯔꯦ ꯈꯣꯡ ꯆꯥꯎꯁꯦ ꯅꯥꯀꯨꯞꯄꯤ ꯈꯨꯊꯥꯁꯦ ꯌꯥꯝ ꯐꯖꯩꯌꯦ ꯁꯖꯤꯛ ꯊꯧꯕꯗꯧꯅ ꯍꯧꯔꯦ ꯐꯖꯔꯦ ꯃꯅꯥ ꯃꯁꯤꯡꯒꯁꯦ ꯁ꯭ꯋꯥꯏꯗꯒ ꯌꯥꯝ ꯍꯧꯔꯦ नाकपी नाता है ये काट दी इधर के बड़ी बड़ी काट है ना पर्पल फजर पर्पल जाए पर्पल कोबी योन बस इतने नहीं मोइना तो फजर सिदी कमाई चागे खंगदी पर्पल कलर हंगाम थाबा होदा ngai साइजिना मना मसिंग अखोइगी कय हाइदनो सि थागलाइने हुजिक नौना सिना कोबी लाई सिगजो ngसाइगी कय हाइदनो फॉरेनगी कइनोदा फजरे थाइबदे हुजिक नौना कनो तौदा ngai हयेक चावरकान अमु लागे नौ फजलई अनौबा पोट फजरे
Sige, kumain na ng gani. Iya sila. Ito ang pinuntahan.